ꯌꯥꯝ ꯈꯦꯠꯅꯩ ꯕꯕꯥꯒ꯫ ꯑꯩꯈꯣꯏ ꯃꯥꯁꯨ ꯀꯀꯥ ꯂꯚꯔ ꯑꯣꯏꯔꯝꯃꯦ ꯇꯧꯔꯤꯁꯤꯗꯤ꯫ ꯑꯗꯒꯤ ꯁꯩꯔꯦꯡ ꯆꯥꯔꯒ ꯆꯦꯜꯂꯛꯏꯕꯩ ꯍꯥꯏꯕꯒꯤ ꯋꯥꯗꯨꯗꯤ꯫ ꯑꯩ ꯌꯦꯡ ꯂꯩ꯫ ꯌꯥꯔꯦ, ꯗꯥꯗꯥ ꯃꯨꯊꯠꯂꯣ꯫ ꯍꯦꯜꯂꯣ ꯃꯌꯥꯝ, welcome back to my another video. ꯃꯌꯥꯝ, ꯉꯁꯤꯒꯤ ꯚꯤꯗꯤꯑꯣꯁꯤꯁꯨꯀꯣ ꯑꯩꯈꯣꯏ ꯃꯃꯥꯒ ꯄꯨꯟꯅ ꯁꯨꯝ ꯃꯨꯛꯕꯥꯡ ꯍꯥꯏꯇꯥꯔꯦ꯫ ꯃꯨꯛꯕꯥꯡꯗꯁꯨ ꯅꯠꯇꯅ ꯃꯃꯥꯒ ꯑꯩꯒ ꯃꯃꯥꯡꯗ ꯆꯥꯃꯤꯟꯅꯈꯤꯕ ꯚꯤꯗꯤꯑꯣꯗꯣ, ꯑꯗꯨꯒ ꯃꯌꯥꯝꯅ ꯅꯨꯡꯁꯤꯗꯨꯅ ꯋꯥꯍꯪ ꯃꯌꯥꯝ ꯍꯪꯉꯦꯅꯀꯣ, ꯑꯗꯨꯒꯤ ꯆꯥ ꯆꯥꯅꯁꯨ ꯔꯤꯄ꯭ꯂꯥꯏ ꯑꯣꯏꯅ ꯇꯧꯖꯔꯛꯑꯒꯦ꯫ ꯑꯗꯨꯒ ꯀꯩ ꯍꯥꯏꯅꯤ, ꯃꯃꯥꯁꯦ ꯚꯤꯗꯤꯑꯣꯗ ꯇꯣꯏꯅ ꯌꯥꯎꯍꯜꯂꯣꯇ ꯍꯥꯏꯅ ꯂꯩꯔꯦꯕꯀꯣ, ꯚꯤꯗꯤꯑꯣ ꯈꯨꯗꯤꯡꯒꯤ ꯑꯩꯅ ꯁꯨꯝ ꯀꯃꯦꯟꯇ ꯎꯔꯦ꯫ ꯑꯗꯨꯅ ꯃꯃꯥꯒ ꯄꯨꯟꯅ ꯉꯁꯤꯒꯤꯁꯤꯗꯤꯀꯣ, ꯑꯩꯈꯣꯏꯁꯦ ꯍꯧꯖꯤꯛ ꯉꯥ ꯍꯦꯜꯂꯦ, ꯑꯗꯨꯅ ꯃꯦꯔꯥꯃꯦꯁ ꯑꯣꯏꯅ ꯇꯧꯔꯦ꯫ ꯅꯪ ꯍꯥꯏꯔꯣ ꯃꯃꯥ꯫ ꯑꯩꯈꯣꯏ ꯀꯔꯤ ꯍꯥꯏꯗꯣꯏꯅꯣ, ꯃꯦꯔꯥꯃꯦꯁ ꯑꯣꯏꯅ ꯇꯧꯔꯦ꯫ ꯄꯥꯄꯣꯔ ꯑꯃ ꯍꯧꯔꯦ, ꯕꯣꯔꯥ ꯑꯃ ꯍꯧꯔꯦ꯫ ꯍꯥꯏꯌꯨ꯫ ꯏꯟꯖꯥꯡ ꯄꯅꯤꯔ ꯑꯃ ꯊꯣꯡꯉꯦ꯫ ꯑꯗꯒꯤ ꯌꯣꯡꯆꯥꯛꯀ ꯑꯂꯨꯒ ꯑꯃ ꯃꯦꯠꯂꯦ꯫ ꯌꯣꯡꯆꯥꯛꯁꯤꯗꯤ ꯑꯩ ꯆꯥꯔꯔꯣꯏ, ꯃꯃꯥꯒꯤꯇꯅꯤ꯫ ꯑꯩꯗꯤ ꯌꯣꯡꯆꯥꯛ ꯆꯥꯗꯦꯕ꯫ ꯁꯤꯡꯖꯨ ꯑꯃ ꯃꯦꯠꯂꯦ꯫ ꯁꯤꯡꯖꯨꯁꯦ ꯃꯅꯤꯄꯨꯔꯗꯗꯤ ꯊꯣꯏꯗꯤꯡ ꯍꯥꯏ, ꯑꯩꯈꯣꯏ ꯁꯤꯗꯅ ꯅꯨꯡꯁꯨꯛ ꯍꯥꯏ꯫ ꯁꯤꯡꯖꯨꯗ ꯍꯥꯞꯄꯤꯕ ꯄꯣꯠꯁꯦ꯫ ꯀꯣꯕꯤꯒ ꯅꯨꯡꯁꯨꯛꯀ꯫ ꯅꯨꯡꯁꯨꯛꯀ꯫ ꯑꯗꯩ ꯊꯕꯤ ꯂꯩꯔꯦ, ꯕꯣꯔꯥ ꯂꯩꯔꯦ, ꯄꯥꯄꯔ ꯂꯩꯔꯦ꯫ ꯑꯗꯣ ꯃꯌꯥꯝ, ꯍꯧꯖꯤꯛ ꯑꯩꯈꯣꯏ ꯍꯧꯔꯒꯦ꯫ ꯑꯗꯒꯤ ꯃꯌꯥꯝꯅ ꯍꯪꯉꯛꯄ ꯋꯥꯍꯪꯁꯤꯡꯗꯨꯒꯤ ꯑꯗꯨꯁꯨ ꯆꯥ ꯆꯥꯅ ꯈꯨꯝꯃꯒꯦꯕꯀꯣ꯫ Before I start my video, ꯑꯩꯒꯤ ꯄꯔꯁꯅꯦꯜ ꯀꯦꯌꯔ ꯑꯣꯏꯔꯤꯕ ꯑꯩꯒꯤ ꯀꯦꯌꯔ ꯁ꯭ꯀꯤꯟꯒꯤ ꯃꯔꯝꯗ ꯈꯇꯪ ꯍꯥꯏꯖꯔꯝꯒꯦ꯫ ꯃꯣꯏꯁꯦ ꯑꯅꯧꯕ ꯄꯦꯀꯦꯖꯇ ꯑꯩꯅ ꯑꯣꯔꯗꯔ ꯇꯧꯁꯜꯂꯦꯕ, ꯍꯥꯟꯅꯒꯤꯗꯣ ꯑꯩꯒꯤꯗꯣ ꯂꯣꯏꯊꯣꯛꯆꯈ꯭ꯔꯦ꯫ ꯑꯗꯣ ꯑꯍꯥꯟꯕꯗ ꯑꯩꯅ ꯌꯨꯁ ꯇꯧꯔꯤꯁꯦꯀꯣ, ꯁꯦꯟꯁꯤꯇꯤꯞ ꯄ꯭ꯔꯣ ꯀ꯭ꯂꯤꯟꯖꯔ ꯀꯣ꯫ ꯑꯁꯤꯅ ꯀꯩꯗꯧꯏ ꯍꯥꯏꯕꯗ, gentle cleansing active of soap free solution ꯑꯣꯏꯌꯦꯕꯀꯣ꯫ ꯑꯗꯣ ꯃꯌꯥꯝ, ꯃꯣꯏꯁꯤꯅꯀꯣ, ꯑꯁꯤꯗꯁꯨ ꯅꯠꯇꯅ ꯑꯩꯉꯣꯟꯗ ꯄ꯭ꯔꯗꯛ ꯄꯤꯕꯗꯁꯨ ꯅꯠꯇꯅ ꯑꯩꯉꯣꯟꯗ ꯍꯦꯜꯗꯤ ꯐꯨꯗ ꯆꯥꯎ ꯍꯥꯏꯅ ꯗꯥꯏꯠ ꯆꯦꯠ ꯄ꯭ꯂꯥꯟꯁꯨ ꯄꯤꯕꯤꯔꯛꯏ꯫ ꯑꯗꯣ ꯑꯩ ꯃꯦꯟꯇꯦꯟ ꯇꯧꯔꯒ ꯆꯠꯆꯩ, ꯏꯁꯥ ꯏꯁꯥꯒꯤ ꯀꯥꯟꯅꯕꯅꯤꯅꯀꯣ, ꯍꯦꯜꯗꯤ ꯆꯥꯕ ꯍꯥꯏꯕꯁꯤꯗꯤꯀꯣ꯫ ꯑꯗꯨꯒ ꯑꯅꯤꯁꯨꯕꯁꯤꯅ ꯀꯔꯤꯅꯣ? ꯁꯦꯔꯥꯃꯥꯏꯠ ꯀꯦꯌꯔ ꯀ꯭ꯔꯤꯝ ꯀꯣ꯫ ꯑꯁꯤꯒ ꯀꯩꯅꯣ ꯍꯥꯏꯕꯗ, ꯍꯥꯏꯗ꯭ꯔꯦꯠ ꯑꯦꯟ ꯅꯣꯔꯤꯁ ꯑꯣꯏꯒꯅꯤ꯫ ꯑꯗꯒꯤ ꯑꯁꯤꯇꯁꯨ ꯅꯠꯇꯅ SPF 40 ꯑꯣꯏꯔꯒ PA+++ ꯑꯣꯏꯒꯅꯤ꯫ ꯑꯁꯤꯁꯦ ꯇꯩꯕ ꯃꯇꯝꯗꯀꯣ ꯑꯩꯉꯣꯟꯗ ꯌꯥꯝꯅ ꯅꯨꯡꯉꯥꯏꯔꯒꯀꯣ ꯃꯅꯝꯁꯨ ꯅꯨꯡꯁꯤꯔꯒ ꯁꯣꯐ ꯑꯣꯏꯊꯣꯛꯑꯦꯕ ꯏꯃꯥꯏꯁꯦꯀꯣ꯫ ꯑꯗꯨꯅ ꯃꯌꯥꯝꯗ ꯁꯖꯦꯁ ꯇꯧꯅꯤꯡꯉꯤ, ꯍꯥꯏꯗꯤ ꯑꯃꯨꯛꯇꯪ ꯆꯦꯛꯑꯞ ꯇꯧꯊꯣꯛꯑꯒ ꯐꯖꯅ ꯌꯦꯡꯊꯣꯛꯑꯒ ꯃꯌꯥꯝꯒꯤ ꯑꯣꯏꯕ ꯆꯥꯅꯕ ꯀ꯭ꯔꯤꯝꯗꯣ ꯄꯤꯕꯤꯔꯛꯆꯅꯦꯕꯀꯣ꯫ ꯑꯗꯨꯒ ꯑꯅꯤꯁꯨꯕꯁꯤꯅ ꯈ꯭ꯋꯥꯏꯗꯒꯤ ꯏꯝꯄꯣꯔꯇꯦꯟ ꯑꯣꯏꯔꯕ ꯃꯤꯅꯔꯦꯜ ꯁꯟꯁꯀ꯭ꯔꯤꯟ ꯖꯦꯜ ꯑꯣꯏꯒꯅꯤ꯫ ꯑꯗꯨꯗꯒꯤ ꯃꯥꯒꯤ SPFꯇꯤ 50 ꯑꯣꯏꯒꯅꯤ, PA++ ꯑꯣꯏꯒꯅꯤ, ꯚꯤꯇꯥꯃꯤꯟ Eꯁꯨ ꯌꯥꯎꯒꯅꯦꯕꯀꯣ꯫ ꯑꯗꯣ ꯃꯌꯥꯝꯅ ꯈꯪꯒꯗꯕ ꯑꯃꯅ ꯑꯩꯒꯤꯗꯤ ꯁ꯭ꯀꯤꯟ ꯀꯦꯌꯔꯁꯦ ꯑꯁꯤꯅꯦꯕ ꯄꯤꯕꯤꯔꯤꯁꯦꯀꯣ꯫ ꯀꯦꯌꯔ ꯁ꯭ꯀꯤꯟꯅ ꯑꯩꯒꯤ ꯀꯤꯠ ꯁꯥꯔꯒ, ꯑꯗꯨꯒ ꯃꯌꯥꯝꯅ ꯆꯦꯛꯑꯞ ꯇꯧꯕ ꯃꯇꯝꯗ ꯃꯌꯥꯝꯒꯤ ꯑꯣꯏꯕ ꯍꯥꯏꯗꯤ ꯄꯤꯝꯄꯜꯁ ꯊꯨꯡꯒꯦꯔꯥ, ꯗꯥꯔꯛ ꯁ꯭ꯄꯣꯠ ꯑꯣꯏꯒꯦꯔꯥ, ꯑꯗꯨꯗꯣ ꯃꯌꯥꯝꯅ ꯃꯦꯟꯕꯤꯔꯒꯀꯣ, ꯃꯌꯥꯝꯒꯤ ꯆꯥꯅꯕ ꯀꯦꯌꯔ ꯁ꯭ꯀꯤꯟꯅ ꯄꯤꯕꯤꯔꯛꯇꯣꯏꯅꯤ꯫ ꯑꯗꯣ ꯑꯩꯒꯤ ꯑꯁꯦ ꯐꯪꯉꯤ ꯍꯥꯏꯅ ꯃꯌꯥꯝꯒꯤꯁꯨ ꯐꯪꯒꯗꯕ ꯂꯩꯇꯦꯕꯀꯣ꯫ ꯑꯗꯨꯅ ꯃꯌꯥꯝ ꯆꯠꯂꯒ ꯀꯦꯌꯔ ꯁ꯭ꯀꯤꯟꯁꯦ ꯗꯥꯎꯟꯂꯣꯗ ꯇꯧꯁꯜꯂꯒ ꯐꯖꯅ ꯑꯩꯅ ꯍꯥꯏꯕ ꯃꯇꯨꯡ ꯏꯟꯅ ꯇꯧꯕꯤꯌꯣꯕ꯫ ꯃꯌꯥꯝ, ꯑꯩꯒꯤ ꯀꯦꯌꯔ ꯁ꯭ꯀꯤꯟꯅ ꯄꯤꯕꯤꯔꯛꯄ ꯗꯥꯏꯠ ꯆꯥꯔꯠꯁꯨ ꯃꯌꯥꯝ ꯂꯩꯌꯦꯕꯀꯣ꯫ ꯑꯗꯣ ꯑꯩ ꯃꯦꯟꯇꯦꯟ ꯇꯧꯅ ꯆꯠꯆꯩ, ꯍꯥꯏꯕꯗꯤ ꯑꯩ ꯍꯦꯜꯗꯤ ꯐꯨꯗꯒꯨꯝꯕ, ꯏꯁꯤꯡ ꯌꯥꯝ ꯊꯛꯄꯒꯨꯝꯕ, ꯃꯣꯏꯒꯤ ꯍꯥꯏꯕ ꯃꯇꯨꯡ ꯏꯟꯅ ꯑꯗꯨꯝ ꯆꯠꯆꯔꯦꯕꯀꯣ꯫ ꯑꯗꯨꯒ ꯃꯌꯥꯝꯅ ꯈꯪꯒꯗꯕ ꯑꯃꯅ, ꯑꯩꯒꯤ ꯀꯣꯄꯥꯎꯟ ꯀꯣꯗ ꯌꯨꯁ ꯇꯧꯔꯒꯗꯤ 200 ꯔꯨꯄꯤꯁ ꯑꯣꯐ ꯑꯣꯏꯒꯅꯤ꯫ ꯑꯩꯅ ꯃꯃꯥꯡꯒꯤ ꯚꯤꯗꯤꯑꯣꯗꯁꯨ ꯍꯥꯏꯔꯦ, ꯍꯟꯖꯤꯟ ꯍꯟꯖꯤꯟ ꯍꯥꯏꯔꯤ꯫ ꯑꯗꯨꯒ ꯃꯌꯥꯝ ꯗꯦꯁꯀ꯭ꯔꯤꯞꯁꯟꯗ ꯂꯤꯡꯛ ꯆꯦꯛ ꯑꯥꯎꯠ ꯇꯧꯕꯤꯔꯣ꯫ ꯑꯗꯨꯒ ꯀꯦꯌꯔ ꯁ꯭ꯀꯤꯟ ꯑꯦꯞꯁꯦ ꯗꯥꯎꯟꯂꯣꯗ ꯇꯧꯁꯤꯜꯂꯒ ꯃꯌꯥꯝꯒꯤꯁꯨ ꯑꯣꯏꯕ ꯀꯦꯌꯔ ꯑꯣꯏꯕ ꯁ꯭ꯀꯤꯟ ꯑꯃ ꯑꯣꯏꯃꯤꯟꯅꯔꯁꯤꯀꯣ꯫ ꯃꯌꯥꯝ, ꯑꯩꯈꯣꯏ ꯍꯧꯖꯤꯛ ꯆꯥꯕꯁꯦ ꯍꯧꯖꯔꯒꯦ꯫ ꯆꯥꯕ ꯍꯧꯔꯁꯤ꯫ ꯉꯁꯤꯗꯤ ꯄꯅꯤꯔ ꯊꯣꯡꯉꯦ ꯃꯃꯥꯅꯅꯤ, ꯑꯩꯅꯗꯤ ꯊꯣꯡꯗ꯭ꯔꯦ ꯉꯁꯤꯗꯤ, ꯇꯁꯦꯡꯅ ꯍꯥꯏꯕꯗ꯫ ꯍꯥꯎꯋꯦ꯫ ꯑꯁ, ꯍꯟꯗꯛꯀꯤ ꯃꯇꯥꯡꯁꯤꯗꯤ ꯄꯅꯤꯔ ꯆꯥꯃꯟꯅꯀꯣ, ꯄꯅꯤꯔꯒ ꯈꯤꯔꯦ꯫ ꯃꯦꯔꯥꯃꯦꯁꯅꯤꯅ꯫ ꯑꯗꯒꯤ ꯑꯩꯈꯣꯏ ꯁꯤꯗꯗꯤ ꯏꯟꯖꯥꯡ ꯅꯥꯄꯤꯁꯨ ꯋꯥꯕ ꯃꯇꯝ ꯑꯣꯏꯔꯦ꯫ ꯑꯩ ꯆꯥꯛꯀ ꯌꯥꯝ ꯆꯥꯔꯣꯏ, ꯄꯅꯤꯔ ꯌꯥꯝ ꯆꯥꯅꯤ꯫ ꯍꯥꯎꯕ꯭ꯔꯥ? ꯍꯥꯎ꯫ ꯃꯃꯥ, ꯅꯪꯁꯦ ꯑꯉꯥꯡ ꯌꯥꯝ ꯃꯥꯜꯂꯦꯀꯣ꯫ ꯃꯥꯟꯕ꯭ꯔꯥ ꯑꯁꯦꯡꯕ? ꯈꯪꯗꯦ, ꯃꯌꯥꯝ꯫ ꯑꯗꯣ ꯍꯧꯖꯤꯛꯀꯣ, ꯆꯥ ꯆꯥꯅ ꯃꯣꯏꯅ ꯍꯪꯉꯛꯄ ꯀꯣꯏꯁꯟ ꯃꯌꯥꯝꯁꯤꯡꯗꯨ ꯑꯗꯨꯝ ꯈꯨꯝꯁꯦꯕꯀꯣ꯫ ꯈꯨꯝꯁꯤꯅ꯫ ꯀꯔꯤ ꯀꯣꯏꯁꯟ ꯍꯪꯉꯛꯏꯅꯣ? ꯃꯣꯏꯅ ꯍꯪꯉꯛꯏꯕꯀꯣ, ꯅꯍꯥꯟ ꯑꯩꯅ ꯍꯥꯏꯐꯦꯠ ꯀꯃꯦꯟ ꯑꯃ ꯎꯔꯝꯕꯅꯦꯕ꯫ ꯃꯣꯏꯅ ꯍꯪꯉꯛꯏꯕ, ꯃꯃꯥꯒ ꯄꯄꯥꯒꯁꯦ, ꯃꯃꯥꯁꯦ ꯌꯥꯝꯅ ꯑꯉꯥꯡ ꯃꯥꯜꯂꯤ, ꯄꯄꯥꯁꯦ ꯆꯍꯤ ꯀꯌꯥ ꯐꯥꯔꯒꯦ? ꯅꯪ ꯃꯃꯥꯏ ꯆꯍꯤꯒ ꯄꯄꯥꯏ ꯆꯍꯤꯒ ꯍꯥꯏꯔꯣ꯫ ꯑꯩꯒꯤ ꯆꯍꯤꯅ 41, ꯍꯣꯏꯅꯦ, 41 ꯈꯔꯕꯨꯗꯤ ꯍꯦꯜꯂꯦ, 42 ꯆꯪꯉꯛꯇꯣꯔꯦ꯫ ꯍꯥꯏꯗꯤ 41 ꯔꯟꯅꯤꯡ꯫ 41 ꯔꯟꯅꯤꯡ, ꯄꯄꯥꯒꯤꯅ 49, 50 ꯆꯪꯗꯣꯔꯦ꯫ ꯑꯗꯨꯗꯤ ꯅꯪꯒ ꯄꯄꯥꯒꯁꯦ ꯆꯍꯤ 10 ꯍꯦꯟꯅ ꯈꯦꯠꯅꯩ꯫ ꯈ꯭ꯋꯥꯏ ꯌꯥꯝ ꯈꯦꯠꯅꯩ ꯄꯄꯥꯒ꯫ ꯑꯩꯈꯣꯏ ꯃꯃꯥꯁꯨ ꯀꯀꯥ ꯂꯚꯔ ꯑꯣꯏꯔꯝꯃꯦ ꯇꯧꯔꯤꯁꯤꯗꯤ꯫ ꯗꯥꯗꯨꯅ ꯑꯦꯛꯇꯤꯡ ꯇꯧ ꯂꯩꯔꯦ ꯁꯣꯝꯗ꯫ ꯆꯍꯤ ꯌꯥꯝ ꯍꯪꯉꯛꯑꯦꯕ꯫ ꯃꯃꯥꯁꯦ ꯑꯉꯥꯡ ꯃꯥꯜꯂꯤ, ꯑꯩꯉꯣꯟꯗ ꯍꯦꯟꯅ ꯑꯉꯥꯡ ꯃꯥꯜꯂꯤ, ꯃꯆꯦꯒ ꯃꯥꯜꯂꯤ ꯀꯥꯏꯅ ꯍꯥꯏꯌꯦꯕ꯫ ꯃꯥꯟꯕ꯭ꯔꯥ? ꯈꯪꯗꯦ, ꯃꯤꯌꯥꯝꯅ ꯈꯪꯉꯤꯅ ꯑꯩꯅ ꯈꯪꯕ꯭ꯔꯥ? ꯍꯥꯎꯋꯤꯀꯣ? ꯏꯔꯣꯝꯕꯁꯨ ꯌꯥꯝ ꯍꯥꯎꯋꯦ꯫ ꯌꯣꯡꯆꯥꯛ ꯈꯟꯗꯣꯛꯑ ꯆꯥꯎꯅ꯫ ꯆꯥꯅꯤꯡꯗꯦ꯫ ꯌꯥꯝ ꯍꯥꯎꯋꯦ꯫ ꯌꯣꯡꯆꯥꯛꯁꯨ ꯌꯥꯝ ꯍꯥꯎꯋꯦ꯫ ꯈ꯭ꯋꯥꯏꯗꯒꯤ ꯍꯩꯅꯗꯕ ꯑꯩꯅ꯫ ꯁꯤꯡꯖꯨꯁꯦ ꯌꯥꯝ ꯍꯥꯎꯋꯦ꯫ ꯅꯨꯡꯁꯨꯛ ꯍꯥꯞꯄꯗꯣ ꯍꯥꯎꯋꯦ꯫ ꯅꯨꯡꯁꯨꯛꯁꯦ ꯃꯌꯥꯝ ꯑꯥꯗꯗꯤ ꯊꯣꯏꯗꯤꯡ ꯍꯥꯏꯅ ꯈꯪꯅꯕꯅꯤ ꯅꯠꯇ꯭ꯔꯥ? ꯑꯩꯈꯣꯏ ꯁꯤꯗꯅ ꯅꯨꯡꯁꯨꯛ ꯍꯥꯏ꯫ ꯑꯩꯈꯣꯏ ꯅꯦꯇꯣꯟꯅ ꯄꯤꯔꯛꯄꯅꯦ ꯃꯅꯤꯄꯨꯔꯗꯒꯤ꯫ ꯑꯩꯈꯣꯏ ꯁꯤꯗꯗꯤ ꯇꯥꯡꯉꯤꯔꯣ? ꯑꯩꯈꯣꯏ ꯌꯥꯝ ꯇꯥꯡꯉꯤ꯫ ꯅꯍꯥꯟ ꯑꯩꯅ ꯍꯪꯕꯗ ꯀꯤꯂꯣꯗ 300 ꯍꯥꯏ꯫ ꯑꯣ, ꯑꯥꯗꯅ ꯍꯣꯡꯕ? ꯑꯥꯗ 180ꯇ ꯍꯥꯏ꯫ ꯌꯥꯝ ꯈꯦꯠꯅꯩꯌꯦ ꯑꯗꯨꯗꯤ꯫ ꯏꯆꯟ ꯅꯨꯄꯤꯅ ꯌꯥꯝ ꯄꯤꯔꯛꯑꯦ꯫ ꯑꯩꯈꯣꯏꯒꯤ ꯅꯦꯅꯦ ꯃꯅꯤꯄꯨꯔꯗ ꯂꯩꯕꯗꯣ, ꯑꯗꯨꯅ ꯌꯥꯝ ꯄꯤꯕꯤꯔꯦ꯫ ꯅꯨꯡꯁꯨꯛ ꯊꯣꯏꯗꯤꯡꯁꯦ ꯊꯣꯏꯗꯤꯡꯗꯣ꯫ ꯑꯩꯈꯣꯏ ꯌꯥꯝ ꯄꯥꯝꯕ ꯍꯥꯏꯇꯥꯔꯦ꯫ ꯑꯗꯨꯅ ꯃꯥꯅ ꯊꯥꯕꯤꯔꯛꯄ꯫ ꯉꯁꯤ ꯄꯅꯤꯔ ꯊꯣꯡꯕ ꯌꯥꯝ ꯍꯥꯎꯔꯝꯃꯤ꯫ ꯑꯣ, ꯑꯗꯨꯗꯒꯤ ꯑꯃꯒ ꯍꯪꯉꯛꯀꯦꯕꯀꯣ꯫ ꯀꯩꯅꯣ ꯍꯪꯉꯛꯄꯗꯣ, ꯄꯄꯥꯒ ꯃꯃꯥꯁꯦ ꯀꯃꯥꯏꯅ ꯊꯨꯡꯅꯔꯛꯏꯅꯣ ꯍꯥꯏꯌꯦ꯫ ꯑꯗꯨꯒꯤ ꯑꯟꯁꯔꯗꯣ ꯑꯝꯇ ꯄꯤꯕꯤꯌꯣ꯫ ꯑꯩꯉꯣꯟꯗ, ꯑꯩꯅ ꯀꯃꯦꯟꯇꯣ ꯅꯍꯥꯟ ꯁ꯭ꯀ꯭ꯔꯤꯟꯁꯣꯠ ꯀꯥꯞꯍꯧꯒꯦ ꯇꯧꯔ ꯀꯥꯞꯍꯧꯗ꯭ꯔꯦ꯫ ꯑꯗꯣ ꯃꯈꯥꯗ ꯆꯠꯂꯝꯃꯗꯤ ꯇꯜꯂꯦ ꯌꯦꯡꯕ꯫ ꯍꯥꯏꯕꯤꯌꯨ꯫ ꯑꯩꯅ ꯀꯃꯥꯏꯅ ꯍꯥꯏꯗꯣꯏꯅꯣ ꯈꯪꯗꯦꯗ꯫ ꯄꯄꯥꯁꯦ ꯇꯨꯀꯣꯗ ꯂꯥꯛꯑꯦ, ꯃꯣꯏ ꯃꯗꯣꯝꯆꯥ ꯍꯣꯏꯗ꯫ ꯑꯗꯨꯒ ꯑꯩꯗꯤ ꯑꯗꯨꯝ ꯊꯨꯡꯅꯔ ꯑꯗꯨꯃꯥꯏꯅ ꯍꯥꯏꯅꯣ, ꯐꯖꯅ ꯍꯥꯏꯌꯣ꯫ ꯍꯥꯏꯗꯤ ꯁ꯭ꯇꯣꯔꯤꯗꯣ꯫ ꯁ꯭ꯇꯣꯔꯤꯗꯣ ꯑꯗꯨꯅꯤꯗꯅ, ꯀꯀꯥ ꯑꯃ ꯀꯀꯥꯗ ꯂꯥꯛꯑꯦ, ꯑꯩꯈꯣꯏꯒꯤꯅꯦ, ꯇꯥꯇꯣꯟ, ꯃꯥꯝꯇꯣꯟꯗꯣ, ꯑꯩꯈꯣꯏ ꯃꯥꯝꯇꯣꯟꯗꯣ, ꯑꯗꯣ ꯄꯄꯥꯒ ꯇꯤꯟꯅꯩ ꯍꯥꯏꯕ ꯌꯥꯝ ꯂꯨꯅ꯫ ꯑꯗꯨꯗꯤ ꯂꯥꯛꯑꯦ꯫ ꯐ꯭ꯔꯦꯟꯒꯤ ꯃꯌꯥꯝꯕꯒꯤ, ꯐ꯭ꯔꯦꯟꯒꯤ ꯃꯅꯥꯎꯅꯨꯄꯤꯅꯦꯕ ꯃꯥꯅ ꯂꯧꯔꯤꯁꯦ ꯅꯠꯇ꯭ꯔꯥ? ꯑꯗꯒꯤ ꯁꯩꯔꯦꯡ ꯆꯥꯔꯒ ꯆꯦꯜꯂꯛꯏꯕꯩ ꯍꯥꯏꯕꯒꯤ ꯋꯥꯗꯨꯗꯤ꯫ ꯁꯩꯔꯦꯡ ꯆꯥꯔꯒ ꯆꯦꯜꯂꯛꯏꯅꯦ꯫ ꯑꯩꯈꯣꯏ ꯃꯃꯥ ꯄꯄꯥꯁꯦ ꯌꯥꯝ ꯏꯀꯥꯏꯗ ꯌꯥꯝ ꯍꯥꯏꯕ ꯖꯥꯠꯅꯦ꯫ ꯁꯩꯔꯦꯡ ꯆꯥꯔꯒꯅꯦꯀꯣ, ꯅꯣꯡꯉꯥꯜꯂ ꯆꯦꯜꯂꯛꯑꯦ꯫ ꯑꯩꯈꯣꯏ ꯃꯤꯅ, ꯑꯩꯈꯣꯏꯒꯤ ꯅꯦꯅꯦ ꯑꯣꯏꯅ ꯂꯤꯔꯤꯕꯀꯣ꯫ ꯅꯦꯆꯧꯕꯤꯅ꯫ ꯅꯦꯆꯧꯕꯤꯅ ꯂꯤꯔꯤꯕ꯫ ꯆꯨꯝꯕ꯭ꯔꯥ ꯂꯥꯟꯕ꯭ꯔꯥꯗꯤ ꯈꯪꯗꯦ꯫ ꯆꯨꯝꯃꯤꯗ꯫ ꯃꯃꯥꯡꯒꯤ ꯚꯤꯗꯤꯑꯣ, ꯉꯁꯤꯒꯤ ꯚꯤꯗꯤꯑꯣꯒ ꯀꯔꯝꯕꯅ ꯅꯨꯡꯉꯥꯏ ꯍꯦꯟꯒꯅꯤ ꯑꯝꯇ ꯍꯥꯏꯌꯨꯅꯦ ꯌꯦꯡꯕꯗ꯫ ꯆꯞ ꯃꯥꯟꯅꯩ ꯀꯩꯅꯣ ꯑꯩꯈꯣꯏꯗꯗꯤ, ꯃꯌꯥꯝꯅ ꯈꯪꯅꯗꯗꯤ꯫ ꯍꯣꯏ꯫ ꯑꯩꯈꯣꯏꯗꯗꯤ ꯆꯞ ꯃꯥꯟꯅꯩ꯫ ꯅꯪ ꯃꯃꯥꯡꯒꯤꯗꯨꯅꯕꯨ ꯏꯂꯤꯁꯥꯅꯤ꯫ ꯁꯤꯁꯨ ꯍꯥꯎꯏꯗ꯫ ꯑꯗꯣ ꯑꯩꯈꯣꯏ ꯃꯌꯥꯝ ꯆꯥꯕꯁꯦ ꯍꯤꯟꯖꯥꯡ ꯅꯥꯄꯤ ꯋꯥꯔꯃꯤ ꯄꯅꯤꯔ ꯆꯥꯃꯟꯗꯅ ꯈꯔ ꯀꯩꯅꯣ ꯇꯧꯋꯦ, ꯂꯦꯛꯊꯣꯛꯑꯦ꯫ ꯂꯦꯛꯊꯣꯛꯑꯦ ꯅꯠꯇ꯭ꯔꯥ? ꯄꯅꯤꯔ ꯕꯣꯔꯥ ꯄꯥꯝꯕ ꯆꯥꯅꯤꯡꯗꯔꯦ꯫ ꯃꯥ ꯍꯣꯏꯅꯦ, ꯕꯣꯔꯥ ꯆꯥꯗ꯭ꯔꯤꯌꯦ꯫ ꯈꯥꯃꯦꯟ ꯕꯣꯔꯥꯅꯦ, ꯈꯥꯃꯦꯟ ꯃꯅꯥꯒꯤ ꯕꯣꯔꯥꯅꯦ꯫ ꯍꯥꯎꯕꯨꯗꯤ ꯍꯥꯎꯋꯦ, ꯇ꯭ꯔꯥꯏ ꯇꯧ ꯌꯦꯡꯉꯨ꯫ ꯀꯣꯟ ꯆꯥꯔꯦ꯫ ꯑꯆꯝꯕꯗ ꯆꯥꯔ ꯍꯥꯎꯋꯦ꯫ ꯍꯣꯔꯦꯟꯗꯒꯤ ꯉꯥ ꯇꯪꯒꯅꯦ꯫ ꯑꯗꯨꯅ ꯃꯊꯪ ꯚꯤꯗꯤꯑꯣ ꯑꯣꯏꯔꯗꯤ ꯉꯥꯒꯤ ꯑꯣꯏꯅ ꯇꯧꯔꯁꯦ꯫ ꯄꯨꯛ ꯄꯣꯛꯈꯥꯏꯗꯣꯔꯦ꯫ ꯍꯟꯗꯛꯇꯤ ꯌꯣꯡꯆꯥꯛ ꯆꯥꯃꯟꯗꯅ ꯑꯩꯈꯣꯏ ꯁꯤꯗ ꯌꯣꯡꯆꯥꯛ ꯌꯥꯝ ꯍꯣꯡꯉꯦ ꯍꯟꯗꯛ꯫ ꯌꯣꯡꯆꯥꯛ ꯃꯅꯝ ꯅꯝꯃꯦ ꯅꯣꯏ꯫ ꯆꯥꯕꯗ ꯋꯥ ꯌꯥꯝ ꯉꯥꯡꯕꯗꯤ ꯐꯠꯇꯕꯅꯤꯀꯣ꯫ ꯑꯗꯣ ꯃꯨꯛꯕꯥꯡꯅꯤ ꯍꯥꯏꯕꯅꯤꯅ ꯉꯥꯡꯕ ꯇꯥꯕꯅꯤ ꯅꯠꯇ꯭ꯔꯥ? ꯑꯩꯈꯣꯏꯒꯤ ꯗꯥꯗꯨꯁꯨ ꯂꯩ꯫ ꯑꯩꯈꯣꯏ ꯗꯥꯗꯨꯁꯦ ꯑꯗꯨꯝ ꯀꯆꯦꯡ ꯀꯆꯦꯡ ꯇꯧ ꯂꯩꯔꯦ ꯃꯥ ꯁꯣꯝꯗ꯫ ꯂꯧ ꯆꯥꯁꯤ ꯂꯥꯛꯑꯣ ꯈꯔ꯫ ꯈꯔ ꯂꯥꯛꯑꯣ, ꯂꯥꯛꯑꯣ꯫ ꯂꯥꯛꯑꯣ, ꯆꯥꯁꯤ ꯂꯥꯛꯑꯣ꯫ ꯑꯩ ꯃꯤꯒꯦ ꯃꯥ ꯇꯧ ꯂꯥꯛꯑꯣ꯫ ꯃꯥ ꯂꯥꯛꯑꯣ꯫ ꯏꯀꯥꯏꯅ ꯆꯪꯉꯛꯇꯅ ꯂꯩꯔꯦ ꯑꯩꯈꯣꯏ ꯗꯥꯗꯨꯁꯦ꯫ ꯂꯥꯛꯑꯣ ꯍꯥꯏꯕ꯫ ꯌꯥꯝ ꯆꯥꯔꯦ꯫ ꯁꯥꯕꯁꯨ ꯍꯧꯒꯠꯂꯛꯑꯦ ꯌꯥꯝꯅ ꯑꯩꯈꯣꯏ ꯀꯁꯥꯔꯗꯗꯤ, ꯅꯠꯇ꯭ꯔꯥ? ꯃꯩꯗ ꯍꯦꯟꯅ ꯆꯥꯛꯄ ꯍꯧꯒꯠꯂꯛꯑꯦ꯫ ꯌꯨꯝꯗꯒ ꯂꯩꯅꯤꯡꯗ꯭ꯔꯕꯅꯦ ꯑꯩꯗꯤ꯫ ꯑꯩꯈꯣꯏ ꯌꯨꯝꯅꯒ ꯁꯥꯕꯅꯦ꯫ ꯑꯩꯈꯣꯏ ꯗꯥꯗꯨ ꯂꯥꯛꯑꯦ꯫ ꯈꯤꯇꯪ ꯆꯪꯁꯤꯜꯂꯣ꯫ ꯃꯥꯗꯤ ꯄꯅꯤꯔꯅꯤ ꯄꯥꯝꯃꯤꯁꯦ꯫ ꯏꯟꯕꯤꯔꯣ ꯈꯇꯪ꯫ ꯑꯆꯧꯕ ꯄꯅꯤꯔ꯫ ꯎꯗ꯭ꯔꯦ ꯅꯪ ꯚꯤꯗꯤꯑꯣꯗ, ꯎꯗ꯭ꯔꯦ, ꯈꯇꯪ ꯐꯝꯊꯔꯣ꯫ ꯑꯄꯣ ꯆꯥꯔꯗꯣ ꯅꯪ꯫ ꯑꯩꯈꯣꯏꯁꯨ ꯆꯥꯎꯅꯦ ꯈꯔ꯫ ꯆꯤꯟꯊꯔꯛꯑꯣ ꯗꯥꯗꯨ꯫ ꯏꯀꯥꯏꯅꯣ꯫ ꯏꯗꯣꯝ ꯆꯥꯒꯦ, ꯃꯥ ꯆꯧ ꯆꯥꯔꯦ꯫ ꯃꯥ ꯏꯀꯥꯏꯔꯤꯁꯦ ꯌꯦꯡꯉꯨ, ꯚꯤꯗꯤꯑꯣꯗ ꯇꯞ ꯇꯥꯏꯅ ꯌꯥꯎ ꯂꯣꯏꯔꯦ ꯑꯃ꯫ ꯅꯠꯇꯦ, ꯃꯥꯁꯦ ꯃꯌꯥꯝꯅ ꯌꯨꯇꯨꯕꯔ ꯌꯨꯇꯨꯕꯔ ꯍꯧꯕꯤꯔꯦ ꯊꯣꯛꯄꯗ꯫ ꯃꯣꯏ ꯁ꯭ꯀꯨꯜ ꯆꯠꯄꯗꯁꯨ ꯃꯣꯏ ꯃꯃꯥꯟꯅꯕꯤꯁꯤꯡꯅ ꯍꯧꯕꯤꯔ ꯃꯥꯜꯂꯦ꯫ ꯗꯥꯗꯨ, ꯅꯪꯒꯤ ꯑꯩꯈꯣꯏꯅ ꯅꯍꯥꯟꯃꯨꯛ ꯁ꯭ꯀꯨꯜꯒꯤ ꯚꯤꯗꯤꯑꯣ ꯑꯣꯖꯥ ꯁꯥꯕꯒꯤ, ꯑꯩꯅ ꯑꯣꯖꯥ ꯁꯥꯕꯒꯤ ꯚꯤꯗꯤꯑꯣ ꯅꯝꯕꯗꯣ ꯅꯪꯉꯣꯟꯗ ꯍꯧꯕꯤꯔꯤ ꯅꯠꯇ꯭ꯔꯣ? ꯏꯀꯥꯏꯔꯦꯕ ꯑꯉꯥꯡꯁꯤꯡꯗꯣꯅ꯫ ꯆꯥꯎ, ꯆꯥꯎ꯫ ꯃꯥ ꯄꯅꯤꯔ ꯌꯥꯝ ꯄꯥꯝꯃꯦ, ꯉꯥꯗꯒꯤ꯫ ꯑꯩꯈꯣꯏ ꯗꯥꯗꯨꯒꯤꯗꯤ ꯈ꯭ꯋꯥꯏꯗꯒꯤ ꯐꯦꯚꯔꯦꯠ ꯄꯅꯤꯔ ꯅꯠꯇ꯭ꯔꯣ, ꯗꯥꯗꯨ? ꯋꯥ ꯈꯛꯇꯪ ꯉꯥꯡꯉꯨ ꯀꯩꯅꯣ꯫ ꯀꯥꯏꯔꯣ? ꯃꯥ ꯑꯗꯨꯝ ꯆꯥꯛ ꯆꯥꯕꯅꯤꯗ꯫ ꯆꯥꯛ ꯑꯝꯇ ꯏꯜꯂꯛꯀꯦ ꯃꯥꯗꯣ꯫ ꯆꯥꯗ꯭ꯔꯕꯣ? ꯆꯥꯛ ꯌꯥꯝ ꯍꯥꯎꯋꯦ꯫ ꯁꯤ ꯆꯥꯅꯤꯡꯕ꯭ꯔꯣ? ꯁꯤꯡꯖꯨ꯫ ꯆꯥ, ꯆꯥ꯫ ꯆꯥ꯫ ꯂꯣꯏ ꯍꯥꯎꯋꯦ꯫ ꯁꯝ ꯁꯥꯡꯍꯜꯂꯅꯤ ꯍꯟꯗꯛꯇꯤ꯫ ꯁꯝ ꯁꯥꯡꯉ ꯐꯖꯕ꯭ꯔꯥ, ꯇꯦꯜꯂ ꯐꯖꯕ꯭ꯔꯥ, ꯃꯃꯥ? ꯄꯅꯤꯔ ꯇꯣꯠꯀꯅꯨ꯫ ꯃꯇꯨꯝ ꯃꯇꯨꯝ ꯆꯥꯎ ꯄꯅꯤꯔꯗꯨꯅ ꯃꯆꯥ꯫ ꯑꯗꯨꯅ ꯍꯥꯎꯕ꯫ ꯃꯈꯨꯠꯇ ꯃꯍꯤ ꯅꯨꯡꯉꯥꯏꯕ ꯑꯗꯨꯃꯥꯏꯅ꯫ ꯑꯩꯈꯣꯏ ꯗꯥꯗꯨꯁꯤꯅ ꯑꯩꯈꯣꯏ ꯏꯆꯤꯟ ꯏꯅꯥꯎꯗ ꯈ꯭ꯋꯥꯏꯗꯒꯤ ꯑꯇꯣꯝꯕꯤ꯫ ꯑꯗꯨꯅ ꯑꯩꯈꯣꯏ ꯕꯕꯥꯅꯁꯨ ꯌꯥꯝꯅ ꯂꯨ ꯇꯧꯏ, ꯑꯩꯈꯣꯏ ꯃꯃꯥꯅꯁꯨ ꯌꯥꯝ ꯂꯨ ꯇꯧꯋꯦꯕꯀꯣ꯫ ꯑꯩꯈꯣꯏꯗꯤ ꯅꯨꯄꯤ ꯉꯥꯛꯇꯅꯦ, ꯑꯗꯨꯏꯁꯨ꯫ ꯅꯨꯄꯤ ꯑꯃ ꯇꯧꯔꯁꯨ ꯀꯥꯏꯗ꯭ꯔꯦ꯫ ꯅꯨꯄꯥ ꯂꯝꯍꯦꯟꯕ ꯄꯣꯛꯄꯩ ꯃꯍꯨꯠꯇ꯫ ꯅꯨꯄꯤꯅ ꯍꯦꯟꯅ ꯐꯩ ꯅꯠꯇ꯭ꯔꯥ? ꯅꯨꯄꯥꯗꯣ ꯏꯪ ꯇꯞꯄ ꯑꯣꯏꯗꯤ ꯌꯥꯏ꯫ ꯍꯧꯖꯤꯛꯀꯥꯟ ꯅꯨꯄꯥꯁꯤꯡꯁꯤꯗꯤ ꯀꯩ ꯍꯥꯏꯔꯨꯅꯤ ꯅꯠꯇ꯭ꯔꯥ? ꯂꯝꯍꯦꯟꯗꯒꯤ ꯍꯥꯟꯅ ꯅꯨꯄꯤꯅ ꯍꯦꯜꯂꯦꯅ ꯀꯌꯥꯝ ꯍꯦꯟꯗꯣꯏꯒꯦ ꯅꯠꯇ꯭ꯔꯥ? ꯅꯠꯇ꯭ꯔꯥ ꯗꯥꯗꯣ? ꯌꯥꯝ ꯆꯥ꯫ ꯗꯥꯗꯨ ꯌꯥꯝ ꯃꯩꯗꯣ ꯄꯤꯌꯣ꯫ ꯇꯦꯡꯀꯣꯠꯇꯒꯤ꯫ ꯅꯪ ꯆꯤꯌꯥꯔ ꯑꯃ ꯄꯨꯕꯤꯔꯛꯎꯔꯣ? ꯆꯥ꯫ ꯄꯥꯄꯔꯁꯦ ꯍꯥꯎꯋꯦ꯫ ꯉꯁꯥꯏ ꯃꯣꯏꯅ ꯑꯃ ꯄꯤꯔꯛꯀꯦ ꯇꯧꯕ꯫ ꯑꯩꯅ ꯁꯤ ꯑꯣꯏꯅ ꯄꯨꯔ ꯂꯥꯛꯑꯕꯅꯦ꯫ ꯄꯥꯄꯔꯗꯣ ꯁ꯭ꯋꯥꯗꯅ ꯌꯥꯝ ꯍꯥꯎꯋꯦ꯫ ꯅꯠꯇꯦ, ꯃꯀꯛ ꯃꯀꯛ ꯁꯨꯃꯥꯏꯅ ꯇꯧꯕꯤ ꯑꯃ ꯂꯩꯕꯗꯣ꯫ ꯂꯣꯏ ꯄꯨꯔꯛꯏꯗ꯫ ꯆꯥꯎ, ꯆꯥꯎ꯫ ꯆꯥꯎ꯫ ꯑꯣꯏꯔꯦꯗ ꯑꯩꯗꯤ꯫ ꯃꯌꯥꯝ, ꯑꯩꯈꯣꯏ ꯗꯥꯗꯨꯁꯦ ꯌꯥꯝ ꯅꯨꯡꯁꯤꯕꯅꯦ꯫ ꯐꯖꯅ ꯐꯝꯊꯔ ꯆꯥꯎ, ꯎꯗꯦ ꯀꯦꯃꯦꯔꯥ, ꯅꯪ ꯃꯁꯛꯇꯣ ꯈꯥꯏꯕꯣꯛꯇꯪ ꯎꯔꯦ꯫ ꯇꯧꯖꯔꯤꯅꯤꯗ꯫ ꯑꯗꯣ ꯌꯥꯔꯦ, ꯆꯥꯎ꯫ ꯍꯦꯛꯇ ꯆꯥꯎ꯫ ꯃꯁꯛꯁꯨ ꯐꯖꯕꯅꯤ ꯑꯩꯈꯣꯏ ꯃꯆꯥꯁꯦ꯫ ꯏꯀꯥꯏ ꯈꯔꯦ꯫ ꯃꯤꯅ ꯆꯠꯊꯣꯛꯄꯗ ꯍꯥꯏꯅꯔꯤꯅꯤ, ꯃꯁꯛ ꯐꯖꯩ ꯐꯖꯩ꯫ ꯑꯗꯣ ꯃꯉꯣꯟꯗꯁꯨ ꯑꯗꯣ ꯌꯥꯝ ꯐꯖꯩ ꯐꯖꯗꯦ ꯃꯌꯥꯝ ꯑꯝꯇꯪꯗꯤ ꯍꯥꯏꯕꯤꯔꯛꯑꯣ꯫ ꯅꯨꯡꯁꯤꯕꯅꯤꯗ ꯃꯤ ꯑꯉꯥꯡꯁꯦ꯫ ꯄꯅꯤꯔ ꯆꯥꯎ꯫ ꯋꯥ꯫ ꯂꯣꯏꯁꯤꯜꯂꯁꯤꯔꯥ ꯚꯤꯗꯤꯑꯣꯁꯦ? ꯌꯥꯔꯦ, ꯂꯣꯏꯁꯤꯜꯂꯁꯤꯔꯥ? ꯑꯗꯨꯗꯤ ꯃꯌꯥꯝ, ꯑꯩꯈꯣꯏ ꯍꯧꯖꯤꯛ ꯃꯇꯥꯡ ꯑꯁꯤꯗ ꯂꯣꯏꯁꯤꯜꯂꯒꯦ꯫ ꯃꯊꯪ ꯑꯃꯨꯛ ꯄꯨꯟꯅ ꯃꯨꯛꯕꯥꯡ ꯇꯧꯖꯔꯒꯦ꯫ ꯄꯄꯥꯒꯁꯨ ꯇꯧꯅꯕ ꯍꯣꯠꯅꯔꯛꯀꯦ꯫ ꯑꯗꯣ ꯃꯥꯟꯗꯤ ꯃꯥꯟꯗꯦ ꯑꯩꯈꯣꯏ ꯄꯥꯒ ꯇꯧꯒꯗꯕ꯫ ꯑꯩꯈꯣꯏ ꯄꯥ ꯌꯨꯇ꯭ꯌꯨꯕꯇꯒ ꯌꯥꯎꯍꯜꯂꯗꯤ ꯃꯥꯅ ꯉꯥꯡꯗꯣꯏ ꯃꯌꯥꯝꯁꯦ ꯑꯩꯅ ꯑꯗꯨꯝ ꯎꯔꯦ꯫ ꯑꯗꯣ ꯃꯌꯥꯝ, ꯍꯧꯖꯤꯛꯀꯤ ꯑꯣꯏꯅꯗꯤ ꯕꯥꯏ ꯕꯥꯏ꯫ ꯇꯧꯊꯣꯛꯈ꯭ꯔꯣ, ꯕꯥꯏ ꯕꯥꯏ ꯇꯧꯊꯣꯛꯈ꯭ꯔꯣ꯫